ꯉꯁꯤꯗꯤ ꯌꯣꯡꯆꯥꯛꯀ ꯍꯋꯥꯏꯟꯕꯤꯒ ꯏꯔꯣꯟꯕ ꯆꯥꯗꯣꯔꯦ. ꯁꯤꯗ ꯂꯩꯖꯔꯦ ꯌꯣꯡꯆꯥꯛꯅꯦ, ꯍꯋꯥꯏꯟꯕꯤꯅꯦ, ꯑꯂꯨ ꯑꯉꯥꯡꯕꯅꯦ, ꯑꯗꯨꯒ ꯂꯣꯛꯂꯩꯒ ꯄꯨꯔꯩꯒ. ꯑꯗꯣ ꯅꯍꯥꯟꯈꯩꯗꯤ ꯌꯣꯡꯆꯥꯛ ꯏꯔꯣꯟꯕ ꯇꯧꯖꯗ꯭ꯔꯤꯗꯣ ꯃꯔꯨ ꯇꯣꯡꯗꯕꯒꯤ ꯎꯠꯆꯔꯛꯇꯕꯅꯦ. ꯍꯧꯖꯤꯛꯇꯤ ꯃꯔꯨꯁꯦ ꯌꯥꯝ ꯐꯖꯔꯦ. ꯑꯗꯨꯅ ꯌꯣꯡꯆꯥꯛꯁꯦ ꯍꯧꯖꯤꯛ ꯈꯦꯠꯂꯒ ꯀꯩꯅꯣ ꯇꯧꯖꯔꯦ. ꯌꯣꯡꯆꯥꯛ ꯑꯅꯤ ꯂꯧꯖꯔꯦ. ꯑꯗꯨꯒ ꯁꯤꯒꯤꯁꯦ ꯑꯩ ꯍꯧꯖꯤꯛ ꯏꯔꯣꯟꯕꯒꯤ ꯄ꯭ꯔꯣꯁꯦꯁꯁꯦ ꯎꯠꯆꯔꯛꯑꯒꯦ. ꯑꯩ ꯀꯃꯥꯏꯅ ꯇꯧꯖꯒꯦ ꯍꯥꯏꯕꯗꯣ ꯑꯩꯅ ꯇꯧꯕꯗ. ꯑꯗꯣ ꯁꯤꯗꯅ ꯃꯣꯔꯣꯛ ꯑꯀꯪꯕ ꯂꯩꯖꯔꯦ. ꯃꯣꯔꯣꯛ ꯑꯀꯪꯕ, ꯑꯗꯨꯒ ꯉꯥꯔꯤꯁꯦ ꯉꯥꯅꯕ ꯑꯩꯅ ꯇꯤꯐꯤꯟꯗ ꯑꯣꯏꯅ ꯂꯧꯖꯔꯦ. ꯉꯥꯔꯤ ꯑꯩ ꯃꯀꯣꯛ ꯂꯧꯊꯣꯛꯆꯔꯦ. ꯑꯗꯨꯒ ꯁꯤꯁꯦ ꯉꯥꯜꯂꯒꯦ. ꯑꯩ ꯍꯧꯖꯤꯛ ꯇꯧꯖꯔꯛꯑꯒꯦ. ꯁꯤꯗ ꯀꯨꯀꯔ ꯂꯩꯔꯦ. ꯀꯨꯀꯔꯁꯤꯗ ꯑꯩ ꯑꯂꯨꯁꯤꯅ ꯃꯈꯥ ꯊꯥꯖꯔꯒꯦ. ꯑꯂꯨ ꯑꯉꯥꯡꯕꯁꯦ ꯍꯥꯞꯆꯔꯦ. ꯑꯗꯨꯒ ꯍꯋꯥꯏꯟꯕꯤꯁꯦ ꯁꯤꯁꯨ ꯊꯦꯛꯑꯒ ꯍꯥꯞꯆꯔꯦ. ꯍꯋꯥꯏꯟꯕꯤꯁꯦ ꯑꯗꯣ ꯃꯍꯤꯁꯦ ꯍꯣꯔꯦꯟ ꯏꯔꯣꯟꯕꯗ ꯑꯗꯨꯝ ꯍꯥꯞꯆꯗꯣꯏꯅꯤꯀꯣ. ꯑꯩꯅ ꯍꯥꯞꯄꯤ ꯃꯍꯤꯁꯦ ꯃꯍꯤ ꯌꯥꯝꯗꯤ ꯍꯥꯞꯆꯗ꯭ꯔꯦ. ꯍꯣꯔꯦꯟ ꯑꯁꯤꯒꯤꯁꯤꯅ ꯑꯗꯨꯝ ꯏꯔꯣꯟꯕꯒꯤ ꯃꯍꯤ ꯑꯣꯏꯍꯜꯂꯒꯦ. ꯑꯗꯨꯅ ꯑꯂꯨꯁꯨ ꯌꯥꯝ ꯐꯖꯅ ꯆꯥꯝꯖꯔꯦ. ꯂꯩꯕꯥꯛ ꯀꯩꯀꯥ ꯂꯣꯏ ꯂꯧꯊꯣꯛꯑꯒ. ꯑꯗꯨꯒ ꯑꯇꯣꯞꯄ ꯃꯌꯥꯝꯁꯦ ꯍꯥꯟꯅ ꯐꯨꯠꯂꯒꯦ. ꯍꯧꯖꯤꯛ ꯌꯣꯡꯆꯥꯛꯁꯦ ꯍꯥꯟꯅ ꯍꯥꯞꯆꯤꯜꯂꯒꯗꯤ ꯃꯍꯥꯎ ꯋꯥꯠꯂꯦ. ꯑꯗꯨꯅ ꯍꯣꯔꯦꯟ ꯀꯣꯟꯅ ꯌꯣꯡꯆꯥꯛꯁꯤꯗꯤ ꯐꯨꯠꯂꯒꯦ ꯂꯣꯏꯔꯛꯄꯒꯤꯗ. ꯑꯗꯨꯒ ꯁꯤ ꯑꯇꯩꯄ ꯃꯌꯥꯝꯁꯦ ꯍꯥꯟꯅ ꯑꯩ ꯐꯨꯠꯇꯣꯛꯆꯔꯒꯦ. ꯑꯗꯣ ꯀꯨꯀꯔꯗ ꯑꯃꯨꯔꯛ ꯀꯥꯝꯃꯒꯁꯨ ꯑꯗꯨꯝ ꯌꯥꯏꯀꯣ. ꯑꯗꯣ ꯀꯥꯝꯃꯒ ꯂꯧꯊꯣꯛꯆꯕ ꯑꯗꯨꯝ ꯌꯥꯏꯀꯣ. ꯑꯗꯨꯃꯥꯏꯅ ꯑꯩꯁꯨ ꯂꯧꯊꯣꯛꯆꯔꯒꯦ. ꯑꯗꯨꯒ ꯑꯗꯨꯝ ꯐꯨꯠꯂꯒꯁꯨ ꯌꯥꯏ. ꯌꯥꯝꯅ ꯀꯥꯝꯊꯣꯛꯑꯒꯗꯤ ꯍꯋꯥꯏꯟꯕꯤꯁꯨ ꯃꯨꯟꯃꯜꯂꯒ ꯍꯥꯎꯇꯦꯕꯀꯣ. ꯑꯗꯨꯒ ꯁꯤꯒꯤꯁꯦ ꯑꯩ ꯌꯥꯏꯉꯪꯂꯥꯅꯤ. ꯁꯤꯒꯤ ꯀꯩꯅꯣꯁꯦ ꯇꯤꯐꯤꯟꯁꯦ ꯈꯤꯇꯪꯁꯨ ꯀꯣꯝꯃꯦ ꯍꯣꯔꯦꯟ ꯍꯦꯛꯇ. ꯑꯗꯨꯅ ꯑꯩꯅ ꯌꯥꯏꯉꯪꯂꯥꯁꯤꯅ ꯀꯩꯅꯣ ꯇꯧꯖꯔꯦ. ꯈꯔ ꯇꯥꯏꯠ ꯑꯣꯏꯅꯕ ꯃꯈꯨꯝꯁꯦꯀꯣ. ꯌꯥꯏꯉꯪꯂꯥ ꯑꯀꯪꯕ ꯂꯩꯕꯗꯣ. ꯑꯗꯨꯒ ꯑꯩ ꯍꯧꯖꯤꯛ ꯁꯤꯒꯤꯁꯦ ꯇꯧꯔꯒ ꯑꯩ ꯑꯃꯨꯛꯇꯪ ꯀꯥꯝꯖꯔꯒꯦ. ꯑꯗꯨꯒ ꯁꯤ ꯌꯣꯡꯆꯥꯛꯁꯤꯗ ꯀꯣꯟꯅ ꯑꯣꯏꯅ ꯐꯨꯠꯂꯒꯦ. ꯍꯧꯖꯤꯛ ꯑꯅꯤꯔꯛ ꯀꯥꯝꯃꯦ. ꯑꯗꯨꯒ ꯑꯩꯅ ꯑꯗꯨꯝ ꯂꯧꯊꯣꯛꯆꯔꯦ ꯅꯨꯡꯁꯤꯠꯇꯣ. ꯑꯗꯨꯒ ꯑꯩ ꯍꯋꯥꯏꯟꯕꯤꯁꯦ ꯀꯩꯀꯥꯗ ꯂꯧꯊꯣꯛꯆꯔꯒꯦ ꯍꯧꯖꯤꯛ. ꯌꯥꯝ ꯃꯨꯟꯖꯟꯈ꯭ꯔꯒꯗꯤ ꯍꯋꯥꯏꯟꯕꯤꯁꯦ ꯍꯥꯎꯇꯦꯕꯀꯣ. ꯍꯋꯥꯏꯟꯕꯤꯅꯦ, ꯃꯣꯔꯣꯛ ꯑꯀꯪꯕꯁꯤꯅꯦ, ꯑꯗꯨꯒ ꯂꯣꯛꯂꯩ ꯄꯨꯂꯩ ꯍꯥꯞꯈꯤꯕꯗꯣ ꯑꯗꯨꯒꯤꯁꯤꯡꯁꯦ ꯁꯤꯁꯦ ꯂꯧꯊꯣꯛꯆꯔꯒꯦ. ꯑꯗꯨꯒ ꯑꯂꯨꯁꯤꯗꯤ ꯌꯥꯔꯒꯗꯤ ꯂꯧꯊꯣꯛꯀꯦ. ꯑꯗꯣ ꯈꯤꯇꯪ ꯃꯨꯟꯕ ꯋꯥꯠꯂꯒꯗꯤ ꯑꯃꯨꯛ ꯈꯤꯇꯪ ꯋꯥꯠꯂꯤꯀꯣ ꯑꯂꯨꯁꯦ ꯄꯥꯏꯕꯗ. ꯑꯗꯨꯅ ꯌꯣꯡꯆꯥꯛꯁꯤꯒ ꯑꯃꯨꯛ ꯐꯨꯠꯃꯤꯟꯅꯔꯒꯦ ꯀꯩꯅꯣꯁꯦ ꯑꯂꯨꯁꯤꯅ. ꯑꯩ ꯁꯨꯃꯥꯏꯅ ꯂꯣꯟꯖꯩ ꯀꯩꯒꯤꯅꯣꯗꯤ ꯍꯋꯥꯏꯟꯕꯤꯒꯤ ꯇꯦꯁꯁꯦ ꯅꯠꯇ꯭ꯔꯗꯤ ꯂꯣꯏꯅꯃꯛ ꯀꯩꯅꯣ ꯇꯧꯋꯦꯕꯀꯣ. ꯄꯨꯜꯂ ꯍꯥꯞꯆꯤꯜꯂꯒꯗꯤ ꯌꯣꯡꯆꯥꯛꯁꯨ ꯃꯍꯥꯎ ꯋꯥꯠꯂꯦ. ꯑꯗꯨꯒ ꯍꯋꯥꯏꯟꯕꯤꯁꯤꯁꯨ ꯀꯩꯅꯣ ꯇꯧꯋꯦꯅ, ꯇꯦꯁ ꯋꯥꯠꯂꯦꯅ ꯑꯗꯨꯃꯥꯏꯅ ꯑꯣꯏꯅ ꯇꯧꯖꯩ. ꯑꯗꯨꯒ ꯍꯧꯖꯤꯛ ꯁꯤꯒꯤꯁꯤꯗ ꯑꯩ ꯑꯂꯨꯁꯦꯈꯔ ꯀꯟꯕꯅꯤꯅ ꯑꯂꯨꯁꯦ ꯍꯥꯞꯆꯔꯒꯦ. ꯑꯃꯨꯛꯇꯪ ꯃꯥꯒꯤ ꯀꯩꯅꯣꯒ ꯐꯨꯠꯄꯁꯦ, ꯌꯣꯡꯆꯥꯛꯀ ꯐꯨꯠꯄꯁꯤꯁꯨ ꯑꯂꯨꯁꯨ ꯑꯃꯨꯛ ꯐꯨꯠꯆꯔꯒꯦ. ꯁꯤꯗ ꯂꯩꯔꯦ ꯀꯩꯅꯣꯁꯦ. ꯑꯗꯨꯒ ꯑꯩꯒꯤ ꯉꯁꯥꯏꯒꯤ ꯌꯣꯡꯆꯥꯛ ꯑꯩꯅ ꯍꯥꯞꯄꯗꯣ ꯑꯗꯨꯏꯗꯨꯒ ꯍꯥꯞꯆꯤꯟꯖꯔꯒꯦ ꯁꯤꯁꯤꯗ. ꯑꯗꯨꯒ ꯁꯤꯁꯦ ꯑꯃꯨꯛ ꯐꯨꯠꯆꯔꯒꯦ. ꯉꯥꯔꯤ ꯉꯥꯟꯕꯗꯣ ꯁꯤꯗ ꯂꯩꯔꯦ. ꯃꯨꯟꯕ꯭ꯔꯥ ꯌꯦꯡꯒꯦ ꯉꯥꯔꯤꯁꯦꯀꯣ. ꯃꯨꯟꯁꯨ ꯃꯨꯜꯂꯝꯃꯅꯤ. ꯌꯥꯝꯅ ꯁꯥꯔꯦ. ꯌꯥꯔꯅꯤ. ꯁꯤ ꯃꯅꯤꯟ ꯅꯠꯇ꯭ꯔꯗꯤ ꯏꯁꯤꯡ ꯍꯦꯛꯇ ꯆꯪꯉꯦꯅꯀꯣ ꯀꯩꯅꯣ ꯍꯥꯞꯆꯤꯟꯕ ꯌꯥꯏꯉꯪꯂꯥꯗꯣ. ꯑꯗꯨꯗꯨꯅ ꯇꯥꯏꯠ ꯑꯣꯏꯍꯟꯕ. ꯁꯤ ꯂꯩꯔꯦ ꯉꯥꯔꯤ ꯑꯉꯥꯟꯕꯁꯨ. ꯍꯧꯖꯤꯛ ꯌꯣꯡꯆꯥꯛ ꯐꯨꯠꯄꯁꯨ ꯂꯣꯏꯖꯔꯦ. ꯁꯤꯗ ꯃꯨꯜꯂꯝꯃꯅꯤ. ꯃꯨꯟꯁꯨ ꯃꯨꯜꯂꯦ ꯀꯣ. ꯑꯗꯨꯅ ꯑꯂꯨꯁꯤꯁꯨ ꯃꯨꯜꯂꯦ. ꯑꯗꯨꯅ ꯍꯧꯖꯤꯛ ꯂꯧꯊꯣꯛꯆꯔꯒꯦ. ꯑꯩꯒꯤ ꯃꯌꯥꯝꯁꯦ ꯂꯣꯏꯅꯃꯛ ꯀꯩꯅꯣꯁꯦ ꯑꯂꯨꯒ ꯌꯣꯡꯆꯥꯛꯀꯁꯦ ꯂꯧꯊꯣꯛꯆꯔꯒꯦ. ꯍꯧꯖꯤꯛ ꯌꯣꯡꯆꯥꯛꯁꯨ ꯑꯂꯨ ꯑꯉꯥꯡꯕꯁꯨ ꯂꯣꯏꯅꯃꯛ ꯃꯨꯜꯂꯦ. ꯁꯤꯗ ꯏꯔꯣꯟꯅꯕꯒꯤ ꯁꯦꯝꯕ ꯁꯥꯕ ꯇꯧꯖꯔꯒꯦ. ꯁꯤ ꯃꯀꯨ ꯈꯣꯛꯂꯛꯑꯒꯦꯀꯣ. ꯉꯁꯥꯏ ꯃꯩ ꯂꯧꯊꯗ ꯉꯥꯏꯔꯤꯕꯒꯤꯀꯣ. ꯂꯩꯔꯦ. ꯁꯤ ꯏꯔꯣꯟꯕ ꯎꯠꯆꯔꯛꯑꯒꯦ. ꯁꯤꯗ ꯍꯧꯖꯤꯛ ꯏꯍꯥꯟ ꯍꯥꯟꯕꯗ ꯑꯩ ꯃꯣꯔꯣꯛꯁꯦ, ꯁꯤꯁꯦ ꯏꯪꯉꯦꯕꯀꯣ. ꯃꯣꯔꯣꯛꯁꯦ ꯉꯁꯥꯏ ꯂꯧꯊꯣꯛꯑꯃꯤꯅ ꯃꯣꯔꯣꯛꯁꯦ ꯍꯥꯟꯅ ꯁꯤꯠꯆꯔꯒꯦ. ꯃꯥꯒꯤ ꯀꯩꯅꯣ ꯃꯀꯨ ꯂꯧꯊꯣꯛꯆꯔꯒꯦꯀꯣ ꯃꯣꯔꯣꯛꯁꯦ. ꯑꯗꯨꯒ ꯁꯤ ꯏꯁꯤꯡꯁꯦ ꯑꯩꯅ ꯍꯣꯔꯦꯟ ꯃꯍꯤ ꯑꯣꯏꯅ ꯑꯗꯨꯝ ꯍꯥꯞꯄ ꯌꯥꯅꯕ ꯏꯁꯤꯡꯁꯦ ꯁꯤꯗ ꯊꯝꯖꯔꯦ. ꯏꯁꯤꯡ ꯊꯛꯅꯕꯗꯨꯅꯤꯀꯣ. ꯑꯗꯨꯒ ꯑꯩ ꯑꯁꯤꯗ ꯍꯣꯔꯦꯟ ꯀꯩꯅꯣ ꯇꯧꯅꯕꯒꯤ ꯃꯍꯤꯁꯦ ꯍꯥꯞꯆꯤꯟꯖꯅꯕꯒꯤꯅꯦ. ꯃꯀꯨ ꯌꯥꯎꯔꯗꯤ ꯆꯥꯕꯗ ꯃꯀꯨ ꯌꯥꯎꯕꯗ ꯅꯨꯡꯉꯥꯏꯇꯦꯕꯀꯣ. ꯃꯀꯨ ꯂꯧꯊꯣꯛꯄꯁꯦ ꯁꯤꯅ ꯏꯔꯣꯟꯕ ꯆꯥꯕꯗ ꯅꯨꯡꯉꯥꯏ. ꯍꯧꯖꯤꯛ ꯃꯀꯨ ꯀꯩꯅꯣꯒꯤ ꯁꯦꯠꯄꯗꯤ ꯂꯣꯏꯔꯦꯀꯣ. ꯃꯣꯔꯣꯛꯀꯤ. ꯑꯗꯨꯒ ꯑꯃꯨꯛ ꯁꯤꯒꯤ ꯑꯂꯨ ꯃꯀꯨ ꯈꯣꯛꯆꯔꯒꯦ. ꯑꯂꯨ ꯈꯣꯛꯄ ꯂꯣꯏꯖꯔꯦ ꯍꯧꯖꯤꯛ.
ꯑꯗꯨꯒ ꯁꯤꯒꯤ ꯌꯣꯡꯆꯥꯛ ꯃꯀꯨꯁꯦ ꯁꯤꯁꯦ ꯑꯩ ꯉꯁꯥꯏ ꯃꯣꯔꯣꯛꯀꯤ ꯃꯀꯨꯁꯦ ꯁꯤꯗ ꯍꯥꯞꯆꯔꯒꯦ ꯍꯣꯔꯦꯟ ꯃꯥꯒꯤ ꯃꯄ꯭ꯔꯥꯡꯗꯣ ꯅꯩꯕꯗ ꯌꯥꯎꯅꯕꯀꯣ ꯂꯧꯊꯣꯛꯄꯗ ꯁꯨꯃꯥꯏꯅ ꯃꯀꯨꯗ ꯌꯥꯎꯈꯤꯕ ꯂꯩꯗꯅꯀꯣ ꯑꯗꯣ ꯁꯤꯁꯦ ꯍꯣꯔꯦꯟ ꯃꯣꯔꯣꯛꯁꯤꯒ ꯄꯨꯂꯞ ꯅꯩꯅꯕ ꯑꯩꯅ ꯍꯥꯞꯆꯤꯟꯖꯔꯦ ꯌꯣꯡꯆꯥꯛꯁꯦ ꯁꯤ ꯑꯣꯏꯅ ꯐꯨꯠꯂꯦꯀꯣ ꯐꯨꯠꯂꯒꯗꯤ ꯍꯥꯎꯕ ꯍꯦꯜꯂꯦꯅ ꯑꯗꯨꯅ ꯃꯀꯨꯁꯤꯁꯨ ꯅꯞꯁꯟꯕ ꯌꯥꯎꯋꯦ ꯂꯧꯊꯣꯛꯄ ꯌꯥꯗꯕꯀꯣ ꯍꯧꯖꯤꯛ ꯂꯣꯏꯁꯤꯟꯖꯔꯦ ꯈꯣꯛꯄꯁꯦ ꯑꯗꯨꯅ ꯑꯩ ꯍꯧꯖꯤꯛ ꯏꯔꯣꯟꯅꯕ ꯂꯣꯏꯔꯦ ꯃꯀꯨ ꯈꯣꯛꯄ ꯂꯣꯏꯅꯃꯛꯀꯣ ꯑꯩ ꯉꯁꯥꯏꯒꯤ ꯃꯣꯔꯣꯛ ꯂꯧꯊꯣꯛꯈꯤꯕꯗꯣ ꯃꯄ꯭ꯔꯥꯡ ꯂꯧꯊꯣꯛꯈꯤꯕꯗꯨꯁꯨ ꯂꯩꯖꯔꯦ ꯑꯗꯨꯏꯗꯨꯗ ꯑꯩ ꯊꯨꯝ ꯍꯥꯞꯆꯔꯒꯦ ꯍꯧꯖꯤꯛ ꯊꯨꯝꯁꯦ ꯁ꯭ꯄꯨꯟ ꯏꯟꯖꯥꯡꯁꯦ ꯈꯔ ꯑꯗꯨꯝ ꯌꯥꯝꯕꯅ ꯁ꯭ꯄꯨꯟ ꯑꯃꯒ ꯃꯈꯥꯏ ꯐꯥꯗꯕ ꯑꯃ ꯍꯥꯞꯆꯔꯦꯀꯣ ꯏꯔꯣꯟꯕꯁꯦ ꯃꯌꯥꯝ ꯌꯥꯝꯕꯅꯤꯅꯀꯣ ꯑꯗꯨꯒ ꯍꯧꯖꯤꯛ ꯑꯩ ꯉꯥꯔꯤ ꯂꯧꯖꯔꯒꯦ ꯉꯥꯔꯤ ꯑꯉꯥꯟꯕꯗꯣ ꯑꯗꯨꯏꯗꯣ ꯑꯗꯒꯤ ꯉꯥꯔꯤꯁꯤ ꯑꯗꯨꯝ ꯑꯗꯨꯒ ꯉꯥ ꯑꯌꯥꯏꯕ ꯉꯥꯜꯂꯒꯁꯨ ꯉꯥꯃꯨꯒꯨꯝꯕ ꯍꯥꯞꯄ ꯍꯥꯎꯕꯅꯤꯀꯣ ꯑꯗꯣ ꯑꯩꯗꯤ ꯉꯁꯤꯗꯤ ꯉꯥ ꯑꯝꯇ ꯍꯥꯞꯆꯗ꯭ꯔꯦ ꯉꯥꯔꯤꯅ ꯑꯗꯨꯝ ꯂꯣꯟꯖꯔꯒꯦ ꯁꯤꯗ ꯂꯩꯔꯦ ꯉꯥꯔꯤꯁꯨ ꯑꯗꯨꯒ ꯁꯤ ꯑꯍꯨꯝꯁꯦ ꯑꯩ ꯈꯨꯠꯅ ꯑꯗꯨꯝ ꯀꯩꯅꯣ ꯇꯧꯔꯦ ꯈꯨꯠꯅ ꯑꯗꯨꯝ ꯇꯣꯠꯂꯒꯦ ꯁꯤꯁꯦ ꯑꯩ ꯑꯍꯥꯟꯕꯗ ꯁꯤ ꯌꯣꯡꯆꯥꯛꯁꯦ ꯍꯥꯞꯆꯔꯒꯦ ꯑꯂꯨꯁꯤꯒ ꯑꯗꯣ ꯁꯤꯁꯦ ꯈꯨꯠꯅ ꯑꯗꯨꯝ ꯅꯩꯔꯁꯨ ꯌꯥꯏꯀꯣ ꯑꯗꯣ ꯑꯩꯁꯦ ꯏꯔꯣꯟꯅꯕ ꯀꯩꯅꯣꯝꯃ ꯂꯩ ꯑꯗꯨꯏꯗꯨꯅ ꯂꯣꯟꯖꯒꯦ ꯂꯩꯖꯔꯦ ꯁꯤꯁꯤꯅ ꯑꯣꯏꯅ ꯑꯩ ꯅꯩꯖꯔꯒꯦ ꯁꯤ ꯁ꯭ꯇꯤꯜꯒꯤꯁꯨ ꯊꯣꯛꯏꯒ ꯁꯨꯃꯥꯏꯅ ꯇꯧꯕꯁꯤꯗ ꯈꯨꯠꯅ ꯄꯥꯏꯕ ꯁꯨꯝ ꯍꯩꯅꯗ꯭ꯔꯒꯗꯤ ꯅꯨꯡꯉꯥꯏꯇ꯭ꯔꯒꯗꯤ ꯑꯗꯨꯃꯥꯏꯅ ꯑꯗꯨꯝ ꯏꯔꯣꯟꯕ ꯁꯤꯅ ꯌꯥꯝ ꯅꯨꯡꯉꯥꯏ ꯏꯔꯣꯟꯕꯁꯦ ꯑꯗꯨꯒ ꯑꯩ ꯁꯤ ꯃꯊꯛꯁꯤꯗ ꯍꯧꯖꯤꯛ ꯍꯋꯥꯏꯟꯕꯤꯒ ꯑꯗꯒꯤ ꯉꯁꯥꯏꯒꯤ ꯂꯣꯛꯂꯩ ꯄꯨꯂꯩꯒꯤ ꯑꯩꯅ ꯄꯤꯛꯅ ꯁꯣꯏꯖꯈꯤꯕꯗꯣ ꯑꯗꯨꯒ ꯑꯅꯤꯁꯦ ꯂꯩꯁꯟꯖꯔꯒꯦ ꯁꯤꯁꯤꯗ ꯑꯗꯨꯒ ꯁꯤꯒꯤꯁꯤꯗ ꯑꯩ ꯍꯧꯖꯤꯛ ꯀꯩꯅꯣꯁꯤꯗ ꯃꯍꯤ ꯍꯥꯞꯆꯔꯒꯦ ꯉꯁꯥꯏꯒꯤ ꯁꯤꯒꯤ ꯑꯩꯅ ꯃꯄ꯭ꯔꯥꯡꯒ ꯑꯗꯒꯤ ꯃꯣꯔꯣꯛꯀ ꯇꯧꯈꯤꯕꯗꯣ ꯑꯗꯨꯒꯤꯗꯨꯗꯒꯤ ꯑꯣꯏꯅ ꯃꯍꯤ ꯍꯥꯞꯆꯔꯒꯦ ꯈꯔ ꯅꯪꯕ ꯃꯥꯜꯂꯦꯀꯣ ꯑꯗꯨꯅ ꯃꯍꯤ ꯈꯔ ꯑꯃꯒ ꯑꯃꯨꯛ ꯍꯥꯞꯆꯈꯤꯒꯦ ꯑꯗꯨꯒ ꯑꯩꯅ ꯍꯋꯥꯏꯟꯕꯤꯒꯨꯝꯕꯁꯤꯗꯤ ꯄꯨꯔꯥ ꯇꯣꯏꯔꯒꯗꯤ ꯆꯥꯅꯤꯡꯗꯦꯅꯀꯣ ꯑꯗꯨꯃꯥꯏꯅ ꯑꯗꯨꯝ ꯌꯥꯎꯔꯦ ꯌꯥꯔꯅꯤ ꯑꯗꯨꯝ ꯂꯣꯏꯁꯤꯟꯖꯔꯒꯦ ꯑꯗꯨꯒ ꯉꯁꯥꯏ ꯏꯔꯣꯟꯕ ꯂꯣꯏꯔꯦ ꯁꯤꯗ ꯑꯩ ꯍꯧꯖꯤꯛ ꯇꯨꯅꯤꯡꯀꯣꯛꯅꯦ ꯑꯗꯒꯤ ꯇꯤꯜꯍꯧ ꯃꯅꯥꯅꯦ ꯂꯣꯡꯕꯅꯦ ꯁꯤꯁꯦ ꯐꯖꯅ ꯆꯥꯝꯊꯣꯛꯆꯔꯒ ꯁꯦꯝꯖꯔꯦ ꯑꯩꯒꯤ ꯏꯔꯣꯟꯕꯁꯤꯗ ꯃꯍꯥꯎ ꯌꯥꯎꯅꯕ ꯑꯩ ꯍꯥꯞꯆꯤꯟꯖꯔꯒꯦ ꯃꯊꯛꯇ ꯒꯥꯔꯅꯤꯁ ꯇꯧꯖꯔꯒꯦ ꯑꯩꯒꯤ ꯍꯤꯡꯒꯣꯜꯗꯩ ꯉꯥꯛꯇꯅꯤ ꯂꯣꯡꯕꯁꯤꯕꯨꯗꯤ ꯃꯅꯤꯄꯨꯔꯗꯩ ꯄꯨꯔꯛꯄꯅꯦ ꯊꯥꯏꯅ ꯑꯗꯨꯒ ꯁꯤꯒꯤ ꯇꯤꯜꯍꯧ ꯃꯅꯥ ꯑꯗꯒꯤ ꯇꯨꯅꯤꯡꯀꯣꯛꯁꯦ ꯑꯩꯒꯤ ꯍꯤꯡꯒꯣꯜꯗꯩ ꯍꯦꯛꯆꯕꯅꯦ ꯑꯗꯨꯅ ꯍꯧꯖꯤꯛ ꯆꯥꯅꯕ ꯇꯧꯔꯒꯦ ꯏꯔꯣꯟꯕꯁꯦ ꯌꯣꯡꯆꯥꯛꯁꯨ ꯌꯥꯝꯅ ꯇꯣꯡꯉꯦ ꯑꯗꯨꯅ ꯍꯥꯎꯔꯅꯤ ꯑꯩꯒꯤ ꯆꯦꯅꯦꯜꯕꯨ ꯌꯦꯡꯕꯤꯔꯤꯕ ꯈꯨꯗꯤꯡꯃꯛꯇ ꯑꯩꯅ ꯃꯌꯥꯝꯕꯨ ꯊꯥꯒꯠꯆꯕ ꯐꯣꯡꯗꯣꯛꯆꯔꯤ ꯑꯩ ꯃꯇꯝ ꯈꯔ ꯂꯦꯞꯄꯨꯔꯦ ꯃꯇꯝ ꯈꯔ ꯍꯥꯞꯀꯠꯄ ꯉꯝꯈꯤꯗ꯭ꯔꯥ ꯑꯩ ꯊꯕꯛ ꯈꯔ ꯆꯤꯟꯕꯗꯒꯤ ꯑꯩ ꯀꯣꯂꯦꯖꯇꯁꯨ ꯌꯥꯝꯅ ꯆꯤꯟꯕ ꯑꯉꯥꯡ ꯃꯌꯥꯝꯒꯤ ꯁ꯭ꯇꯨꯗꯦꯟꯒꯤ ꯑꯦꯛꯖꯥꯝ ꯇꯧꯕ ꯈꯣꯠꯄ ꯃꯌꯥꯝꯒꯤꯁꯨ ꯑꯗꯨꯅ ꯑꯩ ꯃꯇꯝ ꯁꯪꯗꯗꯅ ꯍꯥꯞꯆꯈꯤꯗ꯭ꯔꯦ ꯑꯗꯨꯅ ꯑꯩꯒꯤ ꯆꯦꯅꯦꯜꯁꯤꯕꯨ ꯌꯦꯡꯕꯤꯕ ꯈꯨꯗꯤꯡꯃꯛ ꯂꯥꯏꯛ ꯑꯦꯟ ꯀꯃꯦꯟꯠꯁ ꯄꯤꯕꯤꯌꯨ ꯃꯌꯥꯝꯒꯤ ꯃꯊꯪ ꯑꯅꯧꯕ ꯑꯗꯨꯝ ꯑꯩ ꯑꯗꯨꯝ ꯍꯥꯞꯅꯕ ꯇꯧꯖꯔꯒꯦ